ꯍꯥꯟꯅꯒꯤ DM college of ꯁꯥꯏꯟꯁꯀꯤ ꯄ꯭ꯔꯤꯟꯁꯤꯄꯥꯜ ꯑꯣꯏꯔꯝꯕ, ꯍꯧꯖꯤꯛꯅ ꯂꯥꯏꯅꯤꯡꯊꯧ ꯃꯥꯂꯦꯝ ꯑꯉꯥꯟꯕ ꯁꯅꯥꯃꯍꯤ ꯊꯧꯒꯜ ꯂꯨꯞꯀꯤ ꯐꯥꯎꯟꯗꯔ ꯀꯝ ꯆꯤꯐ ꯑꯦꯗꯚꯥꯏꯖꯔ ꯑꯣꯏꯔꯤꯕ ꯗꯥꯛꯇꯔ ꯄꯨꯈ꯭ꯔꯝꯕꯝ ꯔꯅꯕꯤꯔ ꯁꯤꯡꯅ ꯏꯕ ꯂꯥꯏꯔꯤꯛ ꯑꯍꯨꯝ ꯐꯣꯡꯈ꯭ꯔꯦ꯫ ꯋꯥꯡꯒꯣꯏꯗ ꯂꯩꯕ ꯏꯃꯣꯏꯅꯨ ꯑꯍꯣꯡ ꯑꯇꯥꯎꯕꯤ ꯁꯪꯂꯦꯟꯒꯤ ꯀꯟꯐꯔꯦꯟꯁ ꯍꯣꯜꯗ ꯄꯥꯡꯊꯣꯛꯈꯤꯕ ꯂꯥꯏꯔꯤꯛ ꯐꯣꯡꯕꯒꯤ ꯊꯧꯔꯝ ꯑꯗꯨꯗ ꯃꯅꯤꯄꯨꯔꯒꯤ ꯅꯤꯡꯊꯧꯁꯨ ꯑꯣꯏꯔꯤꯕ ꯔꯥꯖ꯭ꯌ ꯁꯚꯥꯒꯤ MP Leishemba Sanajaoba, ꯍꯥꯟꯅꯒꯤ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯃꯦꯝꯕꯔꯁꯨ ꯑꯣꯏꯔꯝꯕ ND Nongyai ꯁꯤꯡ, ꯃꯅꯤꯄꯨꯔ ꯂꯩꯉꯥꯛꯀꯤ ꯄ꯭ꯂꯥꯅꯤꯡ ꯗꯤꯄꯥꯔꯠꯃꯦꯟꯠꯀꯤ ꯍꯥꯟꯅꯒꯤ ꯁꯦꯅꯤꯌꯔ ꯔꯤꯁꯔꯆ ꯑꯣꯐꯤꯁꯥꯔ ꯑꯣꯏꯅ ꯂꯩꯔꯝꯕ ꯇꯈꯦꯜꯂꯝꯕꯝ ꯒꯣꯂꯥꯃꯠ ꯁꯤꯡ ꯑꯃꯗꯤ ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕ ꯈꯨꯃꯟꯅꯆꯤꯡꯕ ꯃꯁꯛ ꯅꯥꯏꯕ ꯃꯤꯑꯣꯏ ꯀꯌꯥꯅ ꯁꯔꯨꯛ ꯌꯥꯈꯤ꯫ ꯇꯛꯁꯟꯕ ꯑꯃ ꯆꯪꯉꯤ꯫ ꯃꯁꯤ ꯂꯥꯏꯕꯛ ꯐꯔꯒꯅ ꯑꯗꯨꯝ ꯉꯔꯥꯡꯁꯨ ꯆꯦ ꯑꯗꯨꯝ ꯂꯥꯛꯏ, ꯑꯩꯅ ꯄꯨꯈꯠꯄꯗꯨꯒꯤ꯫ ꯇ꯭ꯔꯤꯄꯨꯔꯥꯒꯤ ꯆꯤꯡ ꯈꯨꯔꯨꯝ ꯁꯤꯠꯂꯕ ꯅꯣꯡꯄꯣꯛ ꯅꯤꯡꯊꯧ ꯑꯄꯥꯟꯕ ꯑꯄꯥꯟꯕꯤꯒꯤ ꯑꯩꯈꯣꯏꯒꯤ ꯀꯩꯅꯣꯒꯤ ꯆꯠꯅ ꯄꯊꯥꯞ ꯁꯤꯒꯤ ꯂꯥꯏꯔꯤꯛꯁꯦ ꯑꯩꯅ ꯉꯁꯤ ꯐꯣꯡꯖꯕꯒ ꯂꯣꯏꯅꯅ ꯃꯁꯤ ꯂꯩꯕꯥꯛ ꯃꯤꯌꯥꯝꯗ ꯆꯠꯅꯕꯤꯅꯕ, ꯃꯁꯤ ꯃꯌꯥꯝꯗ, ꯀꯔꯤ ꯍꯥꯏꯇꯥꯔꯦ, ꯃꯌꯥꯝꯅ ꯂꯧꯁꯤꯟꯕꯤꯅꯕ, ꯑꯗꯨꯒ ꯃꯁꯤ ꯌꯥꯝꯅ ꯃꯃꯜ ꯂꯩꯕ ꯑꯗꯨꯒꯨꯝꯕ ꯑꯩꯈꯣꯏꯒꯤ ꯏꯅꯥꯠꯀꯤ, ꯂꯥꯏꯅꯤꯡꯒꯤ, ꯃꯩꯇꯩꯒꯤ ꯑꯩꯈꯣꯏꯒꯤ ꯑꯗꯨꯒꯨꯝꯕ ꯂꯥꯟꯒꯩ ꯄꯨꯌꯥꯁꯤꯒꯤ ꯃꯔꯛꯇ ꯑꯗꯨꯃꯥꯏꯅ ꯇꯤꯜꯍꯟꯕꯤꯅꯕ ꯑꯩ ꯃꯌꯥꯝꯗ ꯃꯁꯤ ꯂꯥꯎꯊꯣꯛꯆꯕꯒ ꯂꯣꯏꯅꯅ ꯃꯌꯥꯝ ꯄꯨꯝꯅꯃꯛꯄꯨ ꯈꯨꯔꯨꯝꯖꯔꯤ꯫